ꯑꯗꯨꯒ ꯑꯊꯨꯕ ꯃꯇꯝꯗꯁꯨ ꯑꯩꯅ ꯊꯥꯖꯕꯗ ꯇꯝꯄꯥꯛꯇ ꯍꯧꯖꯤꯛ ꯂꯣꯏꯅ ꯑꯌꯥꯝꯕ ꯑꯣꯐꯤꯁ ꯂꯥꯛꯑꯦ꯫ ꯇꯝꯄꯥꯛꯀꯤ ꯂꯩꯔꯤꯕ ꯁꯤꯚꯤꯜ ꯁꯣꯁꯥꯏꯇꯤ ꯀꯔꯤ ꯀꯔꯤꯁꯤꯡ ꯃꯌꯥꯝ ꯏꯟꯇꯔꯦꯛꯁꯟ ꯑꯌꯥꯝꯕ ꯂꯣꯏ ꯇꯧꯔꯦ꯫ ꯏꯁꯨ ꯃꯥꯡꯗ ꯇꯥꯔꯤꯕ, ꯇꯧꯕꯤꯔꯤꯕ ꯄꯣꯏꯟ ꯃꯌꯥꯝ, ꯄ꯭ꯔꯥꯏꯝ ꯃꯤꯅꯤꯁꯇꯔ ꯃꯣꯗꯤꯖꯤꯅ ꯇꯧꯕꯤꯔꯛꯏꯕ, ꯑꯃꯤꯠ ꯁꯥꯍꯖꯤꯅ ꯇꯧꯕꯤꯔꯛꯏꯕ, ꯇꯧꯔꯤꯕ ꯄꯣꯠ ꯃꯌꯥꯝꯁꯤ ꯃꯥꯡꯗ ꯊꯝꯃꯦꯔꯒ ꯑꯩꯈꯣꯏ ꯆꯠꯁꯤꯟꯁꯤ꯫ ꯀꯥꯟꯗ BJPꯒꯤ ꯒꯣꯔꯃꯦꯟ ꯂꯥꯛꯑꯀꯥꯟꯗꯅꯤ ꯑꯥꯔꯇꯤꯀꯜ 370 ꯂꯧꯊꯣꯔꯛꯏꯁꯦ꯫ BJP ꯁꯔꯀꯥꯔ ꯁꯦꯝꯃꯝꯗ꯭ꯔꯗꯤ ꯑꯥꯔꯇꯤꯀꯜ 370 ꯂꯧꯊꯣꯛꯑꯝꯃꯣꯏ꯫ ꯇ꯭ꯔꯤꯄꯜ ꯇꯂꯥꯛ ꯇꯧꯔꯛꯏꯁꯦ ꯑꯗꯒꯤꯅꯤ꯫ ꯑꯗꯨꯒꯨꯝꯕ ꯀꯔꯞꯁꯟꯅ ꯍꯥꯔꯕ, ꯂꯩꯉꯣꯏꯗ ꯏꯁꯤꯡ ꯍꯩꯕꯗ ꯑꯥꯗ ꯈꯤꯇꯪꯈꯛ ꯌꯧꯋꯦꯅ ꯄ꯭ꯔꯖꯥ ꯌꯧꯔꯝꯗꯅ ꯂꯩꯔꯝꯕꯗꯣ, ꯃꯗꯨꯗꯒꯤꯅꯤ ꯑꯣꯅꯔꯦꯕꯜ ꯄ꯭ꯔꯥꯏꯝ ꯃꯤꯅꯤꯁꯇꯔ ꯃꯣꯗꯤꯖꯤꯅ ꯁꯕꯀꯦ ꯁꯥꯊ, ꯁꯕꯀꯦ ꯕꯤꯀꯥꯁ, ꯁꯕꯀꯦ ꯕꯤꯁ꯭ꯋꯥꯁ ꯑꯅ ꯄꯨꯊꯣꯔꯛꯏ꯫ ꯁꯦꯟꯇꯔꯒꯤ ꯂꯤꯗꯔꯁꯤꯡ ꯌꯥꯝ ꯐꯖꯅ ꯗꯥꯏꯖꯦꯁ ꯇꯧꯔꯒ ꯈꯪꯈ꯭ꯔꯖꯥꯠ, ꯑꯩꯈꯣꯏꯗꯒꯤ ꯍꯦꯟꯅ ꯈꯪꯈ꯭ꯔꯦ ꯂꯣꯏꯔꯦ꯫ ꯑꯩꯈꯣꯏꯗꯒꯤ ꯍꯦꯟꯅ ꯃꯣꯏꯅ ꯅꯩꯅꯈ꯭ꯔꯦ꯫ ꯑꯗꯨꯅ ꯁꯤꯡꯒꯜ ꯏꯁꯨꯗ ꯃꯣꯏ ꯗ꯭ꯔꯣꯞ ꯇꯧꯔꯦ꯫ ꯂꯦꯡꯁꯤꯟꯕꯤꯔꯤꯕ ꯑꯣꯅꯔꯦꯕꯜ MLAꯁꯤꯡ, ꯄꯥꯔꯇꯤꯒꯤ ꯑꯔꯤꯕ ꯀꯥꯔꯤꯀꯔꯇꯥ ꯃꯌꯥꯝ ꯄꯨꯝꯅꯃꯛ, ꯃꯍꯤꯂꯥꯒꯤ ꯃꯌꯥꯝ, ꯑꯗꯨꯒ ꯑꯇꯩ ꯑꯇꯩ ꯂꯦꯡꯕꯤꯔꯤꯕ ꯄꯨꯝꯅꯃꯛꯄꯨ ꯑꯃꯨꯛ ꯍꯟꯅ ꯏꯀꯥꯏ ꯈꯨꯝꯅꯕ ꯎꯠꯆꯩ꯫ ꯉꯁꯥꯏꯒꯤ ꯍꯧꯈꯤꯕ ꯋꯥꯔꯤ ꯃꯌꯥꯝꯗꯣ ꯇꯥꯔꯒ ꯑꯩꯈꯣꯏꯗ ꯌꯥꯝꯅ ꯏꯟꯀꯔꯦꯖ ꯇꯧꯏ, ꯌꯥꯝꯅ ꯅꯨꯡꯉꯥꯏꯕ ꯐꯥꯎꯏ, ꯅꯨꯡꯅꯥꯡꯕꯁꯨ ꯐꯥꯎꯏ꯫ ꯃꯦꯒꯥ ꯇꯔꯨꯟ ꯃꯣꯏꯅꯒ ꯂꯤꯕꯤꯈꯤꯕ ꯃꯇꯝꯗꯨꯗ ꯊꯥꯔꯝꯕ, ꯂꯤꯡꯉꯝꯕ ꯆꯥꯔꯗꯨꯅꯤ ꯉꯁꯤ ꯁꯥꯠꯂꯤꯁꯦ꯫ ꯃꯇꯝꯗꯨꯒꯤ ꯁꯪꯘꯒꯤ ꯃꯨꯚꯃꯦꯟꯠꯇꯨꯅꯗꯤ ꯉꯁꯤ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯖꯤꯒꯤ BJPꯒꯤ ꯁꯔꯀꯥꯔ ꯂꯥꯛꯄꯗ ꯆꯍꯤ 11 ꯁꯨꯅ ꯄꯥꯏꯔꯛꯏꯁꯦ꯫ ꯁꯪꯘꯒꯤ ꯃꯗꯨꯒꯤ ꯃꯨꯚꯃꯦꯟꯠ, ꯚꯥꯔꯠꯀꯤꯗꯃꯛꯇ, ꯚꯥꯔꯠ ꯑꯁꯤꯒꯤꯗꯃꯛꯇ ꯇꯧꯈꯤꯕ ꯃꯨꯚꯃꯦꯟꯠ ꯃꯌꯥꯝꯗꯨ ꯑꯣꯅꯔꯦꯕꯜ ꯄ꯭ꯔꯥꯏꯝ ꯃꯤꯅꯤꯁꯇꯔ ꯃꯣꯗꯤꯖꯤꯒꯤ ꯌꯥꯝꯅ ꯇꯣꯉꯥꯟꯕ ꯃꯥꯒꯤ ꯋꯥꯈꯜꯂꯣꯟꯁꯤ, ꯀꯔꯝꯍꯥꯏꯅ ꯃꯌꯥꯝꯁꯤꯕꯨ ꯔꯦꯁꯄꯦꯛ ꯄꯤꯒꯗꯒꯦ, ꯋꯥꯈꯤꯕ ꯃꯌꯥꯝꯁꯤꯕꯨ ꯑꯅ ꯈꯜꯂꯀꯥꯟꯗ, ꯑꯗꯨꯒꯨꯝꯕ ꯑꯦꯃꯥꯔꯖꯦꯟꯁꯤ 1975ꯀꯤ ꯖꯨꯟꯒꯤ 25ꯇ ꯂꯧꯈꯤꯕꯁꯤ ꯃꯥꯅ ꯗꯥꯔꯛ ꯗꯦ, ꯁꯪꯕꯤꯙꯥꯟ ꯍꯇ꯭ꯌꯥ ꯗꯤꯋꯁ ꯍꯥꯏꯅ ꯄꯥꯡꯊꯣꯛꯑꯀꯥꯟꯗ, ꯃꯗꯨꯗ ꯁꯐꯔ ꯇꯧꯈꯤꯕ A two Z ꯁꯦ ꯉꯁꯤꯃꯛ ꯁꯤꯗ ꯐꯝꯕꯤꯔꯤꯕꯁꯤꯡ ꯂꯩꯈꯤꯗ꯭ꯔꯕꯁꯨ ꯌꯥꯎꯔꯦ꯫ ꯁꯤꯒꯤ ꯃꯌꯥꯝꯁꯤꯕꯨ ꯑꯩꯈꯣꯏꯅ ꯔꯦꯁꯄꯦꯛ ꯇꯧꯅꯅꯕꯒꯤ, ꯑꯣꯅꯔ ꯇꯧꯅꯅꯕꯒꯤ ꯈꯨꯗꯣꯡꯆꯥꯕ ꯑꯃ ꯉꯁꯤꯒꯤ ꯃꯤꯔꯣꯟꯅ ꯄꯤꯍꯜꯂꯤꯁꯦ, ꯁꯤ ꯑꯣꯅꯔꯦꯕꯜ ꯄ꯭ꯔꯥꯏꯝ ꯃꯤꯅꯤꯁꯇꯔꯒꯤ ꯌꯥꯝ ꯋꯥꯡꯕ ꯀꯣꯛꯅꯦ꯫ ꯇꯣꯉꯥꯟꯕ ꯃꯤꯅꯤ ꯑꯣꯅꯔꯦꯕꯜ ꯄ꯭ꯔꯥꯏꯝ ꯃꯤꯅꯤꯁꯇꯔ ꯃꯣꯗꯤꯁꯦ꯫ ꯑꯗꯨꯅ ꯑꯗꯨꯒꯨꯝꯕ ꯁꯐꯔ ꯇꯧꯈꯤꯕ, ꯖꯦꯜꯗ ꯆꯍꯤ ꯀꯌꯥ ꯂꯦꯟꯈꯤꯕ, ꯃꯤꯑꯣꯠ ꯃꯤꯅꯩ ꯇꯧꯈꯤꯕ ꯃꯌꯥꯝꯗꯨ ꯃꯌꯥꯝ ꯃꯐꯝꯗ ꯏꯀꯥꯏ ꯈꯨꯝꯅꯕ ꯎꯠꯆꯔꯤ꯫ ꯑꯗꯨꯒ ꯑꯗꯨꯒ ꯃꯌꯥꯝꯗꯨꯅ ꯊꯥꯔꯝꯕ ꯄꯣꯠꯇꯨꯅꯤ ꯉꯁꯤꯁꯨ ꯃꯅꯤꯄꯨꯔꯗ ꯁꯤꯗ ꯁꯪꯂꯦꯟ ꯑꯃ ꯂꯩꯗꯅ ꯑꯩꯈꯣꯏ ꯃꯌꯥꯝ ꯐꯪꯁꯟ ꯇꯧꯕ ꯉꯝꯗꯅ ꯉꯁꯤ ꯋꯥꯔꯕ ꯃꯅꯤꯄꯨꯔꯒꯤ ꯁꯤꯆꯨꯋꯦꯁꯟꯁꯤꯁꯨ ꯑꯩꯈꯣꯏ ꯃꯌꯥꯝꯕꯨ ꯂꯩꯁꯨ ꯀꯠꯇꯅ ꯏꯀꯥꯏ ꯈꯨꯝꯅꯕ ꯎꯠꯆꯔꯤꯁꯦ ꯊꯥꯗꯣꯛꯅꯕ ꯌꯥꯔꯣꯏ꯫ ꯁꯪꯘ ꯂꯩꯔꯝꯕꯗꯒꯤ BJP ꯄꯣꯛꯂꯛꯑꯀꯥꯟꯗ, BJPꯒꯤ ꯒꯣꯔꯃꯦꯟ ꯂꯥꯛꯑꯀꯥꯟꯗꯅꯤ ꯑꯥꯔꯇꯤꯀꯜ 370 ꯂꯧꯊꯣꯔꯛꯏꯁꯦ꯫ BJP ꯁꯔꯀꯥꯔ ꯁꯦꯝꯃꯝꯗ꯭ꯔꯗꯤ ꯑꯥꯔꯇꯤꯀꯜ 370 ꯂꯧꯊꯣꯛꯑꯝꯃꯣꯏ꯫ ꯇ꯭ꯔꯤꯄꯜ ꯇꯂꯥꯛ ꯇꯧꯔꯛꯏꯁꯦ ꯑꯗꯒꯤꯅꯤ꯫ ꯑꯗꯨꯒꯨꯝꯕ ꯀꯔꯞꯁꯟꯅ ꯍꯥꯔꯕ, ꯂꯩꯉꯣꯏꯗ ꯏꯁꯤꯡ ꯍꯩꯕꯗ ꯑꯥꯗ ꯈꯤꯇꯪꯈꯛ ꯌꯧꯋꯦꯅ ꯄ꯭ꯔꯖꯥ ꯌꯧꯔꯝꯗꯅ ꯂꯩꯔꯝꯕꯗꯣ, ꯃꯗꯨꯗꯒꯤꯅꯤ ꯑꯣꯅꯔꯦꯕꯜ ꯄ꯭ꯔꯥꯏꯝ ꯃꯤꯅꯤꯁꯇꯔ ꯃꯣꯗꯤꯁꯤꯅ ꯁꯕꯀꯦ ꯁꯥꯊ, ꯁꯕꯀꯦ ꯕꯤꯀꯥꯁ, ꯁꯕꯀꯦ ꯕꯤꯁ꯭ꯋꯥꯁ ꯍꯥꯏꯅ ꯄꯨꯊꯣꯔꯛꯏ꯫ ꯗꯥꯏꯔꯦꯛ ꯕꯦꯅꯤꯐꯤꯠ ꯇ꯭ꯔꯥꯟꯁꯐꯔ ꯀꯥꯏꯅ ꯇꯧꯔꯛꯏ꯫ ꯗꯥꯏꯔꯦꯛ ꯃꯁꯥ ꯃꯁꯥꯗ ꯄꯩꯁꯥ ꯊꯥꯔꯀꯥꯟꯗ ꯐꯤꯜꯇꯔ ꯇꯧꯕꯅꯦ, ꯀꯔꯞꯁꯟ ꯃꯨꯊꯠꯅꯕ ꯍꯣꯠꯅꯔꯛꯏꯕ꯫ ꯁꯤꯒꯤ ꯄꯣꯠ ꯃꯌꯥꯝ ꯑꯣꯅꯔꯦꯕꯜ ꯄ꯭ꯔꯥꯏꯝ ꯃꯤꯅꯤꯁꯇꯔ ꯃꯣꯗꯤꯖꯤꯅ ꯂꯧꯈꯠꯂꯛꯏꯕ ꯁ꯭ꯀꯤꯝ ꯃꯌꯥꯝꯁꯦ ꯁꯤ ꯌꯥꯝ ꯔꯤꯂꯦꯇꯦꯗ꯫ ꯑꯦꯃꯥꯔꯖꯦꯟꯁꯤ ꯇꯧꯈꯤꯕꯗꯨꯗ ꯇꯧꯈꯤꯕ ꯅꯝꯐꯨ ꯋꯥꯈꯤꯕ ꯃꯌꯥꯝꯗꯨꯒ ꯃꯔꯤ ꯂꯩꯅꯅ ꯃꯁꯤ ꯋꯥꯟ ꯕꯥꯏ ꯋꯥꯟ ꯑꯩꯈꯣꯏ ꯀꯃꯥꯏꯅ ꯌꯧꯍꯟꯒꯗꯒꯦ, ꯄ꯭ꯔꯖꯥꯁꯤꯡ ꯅꯨꯡꯉꯥꯏꯍꯟꯒꯗꯒꯦ? ꯑꯩꯈꯣꯏꯒꯤꯁꯨ ꯑꯩꯈꯣꯏ ꯋꯥꯟ ꯃꯦꯟꯒꯤꯗꯤ ꯑꯩꯈꯣꯏ ꯇꯧꯕ ꯋꯥꯏ, ꯕꯠ ꯂꯥꯏꯔꯕꯁꯤꯡꯒꯤ ꯌꯨꯝ ꯌꯨꯝꯗ ꯌꯧꯅꯅꯕ ꯆꯤꯐ ꯃꯤꯅꯤꯁꯇꯔꯒꯤ ꯍꯛꯁꯦꯜꯒꯤ ꯇꯦꯟꯕ, ꯂꯥꯏꯌꯦꯡꯕ ꯉꯝꯗꯕꯁꯤꯡ ꯂꯥꯏꯌꯦꯡꯕ ꯉꯝꯅꯅꯕ, ꯁ꯭ꯀꯨꯜ ꯀꯥꯕ ꯉꯝꯗꯕꯁꯤꯡꯒꯤ ꯁ꯭ꯀꯨꯜ ꯐꯒꯠꯍꯟꯁꯤ, ꯀꯣꯂꯦꯖꯇ ꯂꯥꯏꯔꯤꯛ ꯇꯝꯕ ꯉꯝꯗꯕꯁꯤꯡꯒꯤ, ꯃꯈꯜ ꯃꯈꯥꯅꯤ, ꯁꯣꯠꯊꯔꯕꯁꯤꯡꯒꯤ, ꯑꯥꯔꯇꯤꯁꯁꯤꯡꯒꯤ, ꯂꯣꯏꯅ ꯌꯨꯝ ꯌꯨꯝ ꯌꯧꯕꯅꯤ, ꯂꯣꯏꯅ ꯌꯨꯝ ꯌꯨꯝ ꯌꯧꯕꯅꯤ꯫ ꯍꯣꯏ, ꯏꯟꯗꯤꯕꯤꯖꯨꯋꯦꯜ XYZꯇ ꯊꯨꯡꯗꯕ ꯌꯥꯏ, ꯕꯠ ꯄ꯭ꯔꯥꯏꯝ ꯃꯤꯅꯤꯁꯇꯔ ꯃꯣꯗꯤꯖꯤꯒꯤ ꯉꯁꯥꯏꯒꯤ ꯃꯥꯒꯤꯗꯣ ꯁꯕꯀꯦ ꯁꯥꯊ, ꯁꯕꯀꯦ ꯕꯤꯀꯥꯁ, ꯁꯕꯀꯦ ꯕꯤꯁ꯭ꯋꯥꯁ, ꯑꯀꯣꯟꯕꯗ ꯁꯕꯀꯦ ꯄ꯭ꯔꯌꯥꯁ, ꯃꯥꯒꯤ ꯐꯤꯂꯣꯁꯣꯐꯤ, ꯗꯤꯟ ꯗꯌꯥꯜ ꯎꯄꯥꯙ꯭ꯌꯥꯌꯖꯤꯒꯤ ꯂꯥꯏꯔꯕꯁꯤꯡ, ꯗꯥꯎꯟ ꯇ꯭ꯔꯣꯗꯟꯁꯤꯡꯒꯤ, ꯉꯁꯤ BJPꯅ ꯇꯧꯔꯤꯁꯦ, ꯚꯥꯔꯇꯤꯌ ꯖꯅꯇꯥ ꯄꯥꯔꯇꯤꯅ ꯇꯧꯔꯤꯕ ꯏꯁꯨꯁ, ꯄꯥꯏꯈꯠꯂꯤꯕ ꯏꯁꯨꯁ ꯃꯌꯥꯝꯁꯦ ꯍꯌꯦꯡ ꯃꯤꯠꯇꯒꯤ ꯄꯤ ꯇꯥꯅꯤ ꯈꯪꯂꯛꯄ ꯑꯈꯪꯕꯁꯤꯡ ꯍꯧꯖꯤꯛ ꯂꯣꯏꯅ ꯄꯤ ꯇꯥꯅꯕ ꯍꯧꯔꯦ꯫ ꯍꯣꯏ, ꯑꯩꯈꯣꯏꯁꯤ ꯂꯣꯏꯔꯒ ꯂꯩꯔꯝꯃꯦꯅ BJP ꯆꯞ ꯆꯥꯅ ꯂꯩꯔꯦ꯫ ꯂꯥꯟ ꯃꯔꯛꯇꯨꯗ MP election ꯇꯧꯕꯗ ꯑꯩꯈꯣꯏꯒꯤ ꯚꯣꯠ ꯍꯟꯊꯈꯤꯗꯕꯅꯤ꯫ ꯃꯃꯥꯡꯒꯤ MP ꯏꯂꯦꯛꯁꯟꯗ ꯑꯩꯈꯣꯏ 63 ꯐꯪꯕꯅꯤ, ꯑꯗꯨꯒ ꯍꯟꯗꯛꯀꯤ ꯂꯥꯟ ꯃꯔꯛꯇ ꯑꯩꯈꯣꯏ 2,64,000 ꯐꯪꯕꯅꯤ꯫ ꯚꯣꯠ ꯄꯥꯔꯁꯦꯟ ꯋꯥꯡꯈꯠꯄꯅꯤ꯫ ꯕꯠ ꯉꯁꯥꯏ ꯕꯤꯁ꯭ꯋꯖꯤꯠꯅ ꯍꯥꯏꯕꯗꯨꯅ ꯑꯩꯈꯣꯏꯁꯦ ꯑꯩꯈꯣꯏꯅ ꯂꯥꯜꯂꯨꯕꯗꯧꯅ ꯑꯩꯈꯣꯏꯁꯦ ꯏꯟꯐꯤꯔꯤꯌꯔꯤꯇꯤ ꯀꯝꯄ꯭ꯂꯦꯛꯁ ꯃꯌꯥꯝ ꯑꯃ ꯂꯩꯈ꯭ꯔꯦ꯫ ꯑꯩꯈꯣꯏꯁꯦ ꯂꯥꯜꯂꯨꯕꯗꯧꯅ꯫ ꯀꯔꯤ ꯂꯥꯜꯂꯨꯕꯩꯅꯣ? ꯀꯅꯥꯒꯤ ꯀꯔꯤ ꯃꯔꯟ ꯍꯨꯔꯨꯒꯦ? ꯀꯅꯥꯒꯤ ꯀꯔꯤ ꯂꯝ ꯌꯣꯟꯊꯣꯛꯎꯒꯦ? ꯀꯅꯥꯒꯤ ꯀꯔꯤ ꯁ꯭ꯀꯦꯟꯗꯜ ꯇꯧꯔꯨꯔꯒꯦ? ꯀꯔꯤ ꯇꯧꯔꯨꯕꯩꯅꯣ ꯑꯩꯈꯣꯏꯅ ꯁꯨꯛꯇꯣꯏꯁꯦ? ꯑꯩ ꯍꯥꯏꯕ ꯍꯧꯖꯤꯛ ꯇꯥꯏꯝ ꯍꯦꯖ ꯀꯝ꯫ ꯑꯗꯨꯅ ꯑꯩꯈꯣꯏꯅ ꯌꯨꯅꯤꯇꯤ ꯂꯩꯔꯕ ꯀꯣꯡꯒ꯭ꯔꯦꯁꯅ ꯃꯊꯪ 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 ꯆꯍꯤ 70ꯁꯦ, 60, 70ꯁꯦ ꯃꯣꯏ ꯑꯃꯗꯤ ꯃꯣꯏꯒꯤ ꯑꯦꯂꯥꯏꯁ ꯉꯥꯛꯇꯅꯤ ꯄꯥꯏꯔꯒ ꯂꯥꯛꯄꯁꯦ꯫ ꯃꯗꯩꯗ ꯑꯩꯈꯣꯏꯒꯤ ꯂꯩꯕꯥꯛꯀꯁꯦ ꯑꯩꯈꯣꯏꯒꯤ ꯚꯥꯔꯠꯀꯤ ꯑꯆꯧꯕꯒꯤ ꯇꯣꯛꯈ꯭ꯔꯣ, ꯑꯩꯈꯣꯏ ꯃꯅꯤꯄꯨꯔꯗ ꯁꯤꯡꯖꯨ ꯊꯥꯛꯀꯤ ꯊꯨꯒꯥꯏꯔꯝꯃꯤ꯫ ꯍꯧꯖꯤꯛꯇ ꯃꯣꯏꯅ ꯄꯉꯥꯡ ꯉꯥꯡꯕ ꯌꯥꯔꯣꯏ꯫ ꯉꯁꯤ ꯑꯩꯈꯣꯏꯅ ꯁꯐꯔ ꯇꯧꯔꯤꯁꯦ ꯇꯨꯡꯒꯤ ꯃꯤꯔꯣꯜꯒꯤꯗꯃꯛꯇ꯫ ꯉꯁꯤ ꯑꯩꯈꯣꯏꯅ ꯁꯐꯔ ꯇꯧꯔꯤꯁꯦ ꯃꯌꯥꯝ ꯑꯃ ꯉꯁꯤ ꯍꯧꯔꯛꯂꯤꯕ ꯇꯥꯔꯝꯃꯅꯤ, ꯇ꯭ꯔꯤꯄꯨꯔꯥꯗ ꯇꯧꯔꯛꯏꯕꯁꯦ, ꯅꯥꯒꯥꯂꯦꯟꯗ ꯇꯧꯔꯛꯏꯕ, ꯃꯤꯖꯣꯔꯥꯝꯗ ꯇꯧꯔꯛꯏꯕ, ꯑꯁꯥꯝꯗ ꯇꯧꯔꯛꯏꯕ꯫ We are not alone now. ꯃꯇꯝ ꯑꯃꯗ ꯑꯩꯈꯣꯏ ꯈꯛꯇ ꯑꯣꯏꯔꯕ ꯅꯤꯡꯉꯝꯗꯕ, ꯑꯩꯈꯣꯏ ꯈꯛꯇ ꯅꯠꯇꯦ꯫ ꯉꯁꯤ ꯏꯟꯇꯥꯌꯔ ꯅꯣꯔꯊ ꯏꯁꯇ ꯍꯥꯏꯔꯤꯕꯁꯦ ꯗꯤꯖꯤꯖ ꯑꯃ ꯑꯣꯏꯅ ꯂꯥꯛꯈ꯭ꯔꯦ꯫ ꯀꯔꯤꯒꯤ? ꯃꯣꯏꯒꯤ ꯑꯗꯨꯒꯨꯝꯕ ꯑꯦꯄꯤꯁꯃꯦꯟ ꯄꯣꯂꯤꯁꯤ, ꯀꯣꯡꯒ꯭ꯔꯦꯁꯀꯤ ꯌꯥꯝ ꯑꯦꯄꯤꯁꯃꯦꯟ ꯄꯣꯂꯤꯁꯤ, ꯑꯃꯁꯨ ꯑꯃꯁꯨ ꯌꯥꯅꯕ ꯇꯧꯕ꯫ ꯑꯃꯁꯨ ꯑꯃꯁꯨ ꯌꯥꯅꯕ ꯇꯧꯕꯗꯣ ꯃꯤꯁꯤꯡ ꯌꯥꯝꯈ꯭ꯔꯕ ꯀꯔꯣꯔ 140 ꯂꯩꯕ ꯚꯥꯔꯠ ꯐꯥꯎꯗ ꯏꯐꯦꯛ ꯇꯧꯔꯛꯈ꯭ꯔꯦꯕ꯫ ꯑꯗꯨꯗꯤ ꯑꯩꯈꯣꯏ ꯂꯥꯈ 24-25 ꯂꯩꯕ ꯃꯅꯤꯄꯨꯔꯗꯗꯤ ꯑꯩꯈꯣꯏꯗꯤ ꯑꯦꯅꯤ ꯇꯥꯏꯝ ꯑꯩꯈꯣꯏ ꯁꯤꯡ ꯇꯧꯈꯤꯕ ꯌꯥꯕꯒꯤ ꯑꯗꯨꯒꯤ ꯄꯣꯠꯇꯨꯅꯤ ꯑꯩꯈꯣꯏꯅ ꯉꯁꯤ ꯚꯥꯔꯇꯤꯌ ꯖꯅꯇꯥ ꯄꯥꯔꯇꯤꯅ, NDAꯒꯤ ꯇꯤꯝꯁꯤꯅ ꯄꯨꯟꯅ ꯈꯜꯂꯀꯥꯟꯗ ꯑꯩꯈꯣꯏꯅ ꯂꯧꯈꯠꯂꯛꯏꯕꯁꯦ ꯋꯥꯟ ꯕꯥꯏ ꯋꯥꯟ꯫ ꯑꯗꯨꯅ ꯃꯌꯥꯝ ꯄꯨꯛꯅꯤꯡ ꯍꯟꯕꯤꯒꯅꯨ꯫ ꯉꯁꯥꯏ ꯑꯩꯈꯣꯏꯒꯤ ꯍꯧꯖꯤꯛ ꯂꯩꯔꯤꯕ ꯁꯤꯆꯨꯋꯦꯁꯟꯁꯤ ꯅꯣꯡ ꯅꯨꯡꯁꯤꯠ ꯑꯀꯟꯕ ꯂꯥꯛꯄꯅꯤꯅ ꯑꯩꯈꯣꯏ ꯈꯤꯇꯪ ꯊꯩꯗꯕ ꯌꯥꯗꯦ꯫ ꯊꯩꯕꯅꯤ꯫ ꯅꯣꯡ ꯅꯨꯡꯁꯤꯠ ꯀꯨꯏꯅ ꯑꯝꯇ ꯂꯩꯇꯕꯅꯤ꯫ ꯐꯠ ꯆꯠꯈꯤꯕꯅꯤ꯫ ꯂꯥꯛꯑꯀꯥꯟꯗ ꯑꯩꯈꯣꯏ ꯃꯌꯥꯝ ꯑꯃ ꯍꯧꯖꯤꯛ ꯍꯧꯔꯦ꯫ ꯌꯥꯝ ꯀꯟꯅ ꯇꯧꯔꯤ ꯗꯦꯜꯂꯤꯗ꯫ ꯃꯈꯜ ꯃꯈꯜꯒꯤ ꯒ꯭ꯔꯨꯞ ꯒ꯭ꯔꯨꯞꯀꯤ ꯃꯌꯥꯝ ꯀꯧꯗꯅ ꯈꯣꯠꯇꯅ ꯋꯥꯔꯤ ꯁꯥꯗꯅ꯫ ꯅꯍꯥꯟ ꯃꯈꯩ ꯆꯠꯂꯨꯕꯗꯨ ꯌꯥꯝꯅ ꯅꯨꯡꯉꯥꯏ꯫ ꯑꯅꯤꯔꯛ, 2 ꯗꯦꯖ ꯀꯟꯇꯤꯅ꯭ꯌꯨꯁꯂꯤ ꯎꯅꯕꯤ꯫ ꯐꯖꯅ ꯏꯁꯨ ꯃꯌꯥꯝ ꯑꯃ ꯇꯧꯔꯛꯏ꯫ ꯍꯧꯖꯤꯛ ꯇꯧꯔꯛꯏꯕ ꯃꯌꯥꯝ ꯇꯥꯕꯤꯔꯝꯃꯅꯤ꯫ ꯂꯥꯜꯂꯤ ꯆꯨꯝꯃꯤꯁꯤ ꯑꯗꯨꯝ ꯈꯪꯕꯤꯔꯣ, ꯁꯦꯟꯇꯔꯗꯒꯤ ꯂꯧꯔꯛꯏꯕ ꯁ꯭ꯇꯦꯞꯇꯨꯗ꯫ ꯍꯥꯟꯅ ꯑꯩꯈꯣꯏꯅ ꯍꯥꯏꯈꯤꯕꯗꯨ ꯆꯨꯝꯕ꯭ꯔꯥ, ꯃꯣꯏꯅ ꯇꯧꯔꯝꯃꯤꯗꯨ ꯆꯨꯝꯕ꯭ꯔꯥ ꯍꯥꯏꯗꯣ ꯁꯨꯒꯤ ꯀꯦꯝ ꯁ꯭ꯋꯥꯏꯒꯤ ꯄ꯭ꯔꯖꯥꯅ ꯇꯥꯕ ꯑꯦꯔꯤꯌꯥꯁꯤꯗ ꯊꯝꯕ ꯌꯥꯎꯋꯦ꯫ ꯗꯤꯁꯤꯖꯟ ꯂꯧꯕ ꯍꯧꯕ ꯃꯁꯤꯡ ꯍꯥꯟꯅꯒꯤꯗꯨ ꯌꯥꯔꯣꯏ, ꯁꯤꯗ ꯍꯟꯊꯒꯗꯕꯅꯤ꯫ ꯌꯥꯝꯅ ꯄꯣꯖꯤꯇꯤꯚ ꯑꯣꯏꯕ ꯁ꯭ꯇꯦꯞ ꯉꯥꯛꯇꯅꯤ ꯂꯥꯛꯏꯁꯦ꯫ ꯑꯗꯨꯅ ꯄꯨꯛꯅꯤꯡ ꯍꯟꯕꯤꯒꯅꯨ, ꯁꯦꯟꯇꯔꯒꯤ ꯂꯤꯗꯔꯁꯤꯡ ꯌꯥꯝ ꯐꯖꯅ ꯗꯥꯏꯖꯦꯁ ꯇꯧꯔꯒ ꯈꯪꯈ꯭ꯔꯖꯥꯠꯅꯤ꯫ ꯑꯩꯈꯣꯏꯗꯒꯤ ꯍꯦꯟꯅ ꯈꯪꯈ꯭ꯔꯦ ꯂꯣꯏꯔꯦ꯫ ꯑꯩꯈꯣꯏꯗꯒꯤ ꯍꯦꯟꯅ ꯃꯣꯏꯅ ꯅꯩꯅꯈ꯭ꯔꯦ꯫ ꯑꯗꯨꯅ ꯁꯤꯡꯒꯜ ꯏꯁꯨꯗ ꯃꯣꯏ ꯗ꯭ꯔꯣꯞ ꯇꯧꯈ꯭ꯔꯦ꯫ ꯑꯩꯈꯣꯏ ꯃꯅꯤꯄꯨꯔꯅ BJPꯅ ꯄꯨꯈꯠꯂꯛꯏꯕ ꯏꯁꯨꯁ ꯃꯌꯥꯝꯁꯦ ꯋꯥꯟ ꯕꯥꯏ ꯋꯥꯟ ꯑꯩꯈꯣꯏ ꯂꯣꯏꯅ ꯑꯦꯗ꯭ꯔꯦꯁ ꯇꯧꯒꯅꯤ, ꯔꯤꯖꯅꯦꯕꯜ, ꯃꯔꯝ ꯆꯥꯏ ꯍꯥꯏꯅ, ꯃꯔꯝ ꯆꯥꯏ ꯍꯥꯏꯅ꯫ ꯑꯗꯨꯅ ꯃꯌꯥꯝ ꯆꯤꯡꯅꯕ, ꯅꯨꯡꯉꯥꯏꯇꯕ ꯂꯩꯕꯤꯒꯅꯨ꯫ ꯄꯥꯔꯇꯤ ꯀꯂꯤꯡꯁꯦ ꯑꯩꯈꯣꯏꯁꯨ ꯉꯥꯡꯕ ꯍꯧꯔꯁꯤ꯫ ꯑꯩꯈꯣꯏꯁꯦ ꯇꯨꯃꯤꯟꯅ ꯂꯥꯜꯂꯨꯔꯕ ꯀꯩꯀꯩ ꯃꯤꯒꯤ ꯄꯣꯠ ꯆꯩꯒ ꯍꯨꯔꯨꯗꯧꯅ ꯇꯨꯃꯤꯟ ꯂꯩꯕꯁꯦ ꯑꯩꯈꯣꯏ ꯇꯣꯛꯑꯁꯤ꯫ ꯍꯧꯖꯤꯛꯇꯤ ꯑꯩꯈꯣꯏ ꯃꯇꯝ ꯌꯧꯔꯦ꯫ ꯃꯔꯝꯗꯤ ꯑꯩꯈꯣꯏꯒꯤ ꯏꯁꯨ ꯃꯥꯡꯗ ꯇꯥꯔꯤꯕ, ꯇꯧꯕꯤꯔꯤꯕ ꯄꯣꯏꯟ ꯃꯌꯥꯝ, ꯄ꯭ꯔꯥꯏꯝ ꯃꯤꯅꯤꯁꯇꯔ ꯃꯣꯗꯤꯖꯤꯅ ꯇꯧꯕꯤꯔꯛꯏꯕ, ꯑꯃꯤꯠ ꯁꯥꯍꯖꯤꯅ ꯇꯧꯕꯤꯔꯛꯏꯕ, ꯇꯧꯔꯤꯕ ꯄꯣꯠ ꯃꯌꯥꯝꯁꯤ ꯃꯥꯡꯗ ꯊꯝꯃꯦꯔꯒ ꯑꯩꯈꯣꯏ ꯑꯩꯈꯣꯏ ꯆꯠꯁꯤꯟꯁꯤ꯫ ꯑꯗꯨꯒ ꯑꯊꯨꯕ ꯃꯇꯝꯗꯁꯨ ꯑꯩꯅ ꯊꯥꯖꯕꯗ ꯇꯝꯄꯥꯛꯇ ꯍꯧꯖꯤꯛ ꯂꯣꯏꯅ ꯑꯌꯥꯝꯕ ꯄꯤꯁ ꯂꯥꯛꯑꯦ꯫ ꯇꯝꯄꯥꯛꯀꯤ ꯂꯩꯔꯤꯕ ꯁꯤꯚꯤꯜ ꯁꯣꯁꯥꯏꯇꯤ ꯀꯔꯤ ꯀꯔꯤꯁꯤꯡ ꯃꯌꯥꯝ ꯏꯟꯇꯔꯦꯛꯁꯟ ꯑꯌꯥꯝꯕ ꯂꯣꯏ ꯇꯧꯔꯦ꯫ ꯑꯥꯗ ꯆꯠꯂꯨꯕ ꯍꯜꯂꯛꯑꯕ ꯃꯇꯨꯡꯗ ꯑꯥꯗ ꯑꯦꯗꯚꯥꯏꯁ, ꯑꯍꯜ ꯂꯃꯟꯁꯤꯡꯒꯤ ꯑꯦꯗꯚꯥꯏꯁꯀꯤ ꯃꯇꯨꯡ ꯂꯣꯏꯅ ꯋꯥꯟ ꯕꯥꯏ ꯋꯥꯟ ꯀꯧꯔꯒ ꯑꯩ ꯋꯥꯔꯤ ꯁꯥꯔꯦ꯫ ꯑꯟꯗꯔꯁ꯭ꯇꯦꯟꯗꯤꯡ ꯑꯃ ꯑꯗꯨꯝ ꯂꯩꯅꯔꯦ ꯍꯥꯏꯕ ꯇꯥꯔꯦ꯫ ꯊꯣꯏꯗꯣꯛꯅ ꯀꯥ ꯍꯦꯟꯅ ꯑꯀꯥꯏꯕ ꯑꯩꯈꯣꯏ ꯃꯁꯦꯟ ꯄꯪꯇꯨ ꯇꯨꯅꯔꯛꯀꯗꯧꯕ ꯃꯥꯟꯗ꯭ꯔꯦ꯫ ꯑꯗꯨꯅ ꯁꯤꯒꯤ ꯇꯥꯟꯖꯥꯁꯤꯒ ꯂꯣꯏꯅꯅ ꯍꯧꯖꯤꯛ ꯑꯥꯗ ꯍꯥꯏꯋꯦ ꯍꯥꯡꯅꯕ ꯈꯣꯠꯅꯕ ꯀꯟꯅ ꯇꯧꯔꯤ꯫ ꯑꯁꯤ ꯍꯦꯛ ꯇꯧꯕꯒ ꯑꯊꯨꯕ ꯃꯇꯝꯗ ꯑꯩꯈꯣꯏ ꯒꯣꯔꯃꯦꯟ ꯑꯃ, ꯄꯣꯄꯨꯂꯔ ꯒꯣꯔꯃꯦꯟ ꯑꯃ ꯑꯩ ꯁꯦꯝꯕꯤꯔꯛꯀꯅꯤ ꯍꯥꯏꯕꯒꯤ ꯊꯥꯖꯕ ꯂꯩ꯫ ꯃꯗꯨ ꯁꯦꯝꯃꯛꯄꯒ ꯂꯣꯏꯅꯅ ꯑꯩꯈꯣꯏ ꯅꯦꯛꯁꯀꯤ ꯂꯥꯛꯀꯗꯧꯕ ꯏꯂꯦꯛꯁꯟꯒꯤ ꯀꯦꯝꯄꯦꯟ ꯑꯩꯈꯣꯏ ꯃꯌꯥꯝ ꯄꯨꯟꯅ ꯌꯨꯅꯥꯏꯠꯂꯤ, ꯍꯨꯏꯕꯔ ꯂꯥꯛꯁꯅꯨ, ꯀꯅꯥꯅꯣ ꯑꯥꯗꯒꯤ ꯁꯦꯟꯇꯔꯅ ꯈꯜꯂꯛꯄꯗꯣ ꯂꯥꯛꯁꯅꯨ, ꯑꯦꯅꯤꯕꯣꯗꯤ, ꯑꯗꯨ ꯇꯧꯔꯀꯥꯟꯗ ꯑꯩꯈꯣꯏ ꯐꯖꯅ ꯄꯨꯟꯅ ꯆꯠꯃꯤꯟꯅꯔꯀꯥꯟꯗ ꯃꯃꯥꯡꯗ ꯑꯋꯥꯕ ꯈꯥꯡꯈꯤꯕ, ꯈꯥꯡꯉꯨꯔꯤꯕ ꯃꯌꯥꯝꯗꯨꯒꯤ ꯗ꯭ꯔꯤꯝ, ꯃꯗꯨꯒꯤ ꯚꯥꯔꯠ, ꯃꯗꯨꯒꯤ ꯃꯅꯤꯄꯨꯔꯗꯣ ꯑꯩꯈꯣꯏ ꯑꯣꯏꯍꯟꯅꯕ ꯍꯣꯠꯅꯃꯤꯟꯅꯁꯤ ꯍꯥꯏꯕ ꯋꯥꯐꯝ ꯈꯔꯁꯦ ꯊꯝꯖꯔꯒ ꯑꯩ ꯑꯃꯨꯛ ꯍꯟꯅ ꯈꯨꯔꯨꯝꯖꯔꯤ꯫ Thank you.